ꯊꯕꯛꯀꯤ ꯄꯥꯎ ꯂꯧꯕꯤꯁꯤ꯫ ꯍꯧꯖꯤꯛ ꯊꯕꯛꯀꯤ ꯄꯥꯎꯗ ꯃꯅꯤꯄꯨꯔ ꯂꯩꯉꯥꯛꯀꯤ ꯃꯍꯨꯠ ꯗꯤꯄꯥꯔꯠꯃꯦꯟꯇ ꯑꯦꯁꯤꯁꯇꯦꯟꯠ ꯇꯥꯎꯟ ꯄ꯭ꯂꯥꯅꯔꯒꯤ ꯑꯍꯥꯡꯕ ꯐꯝ 5 ꯑꯃꯗꯤ ꯑꯦꯁꯤꯁꯇꯦꯟꯠ ꯑꯥꯔꯀꯤꯇꯦꯛ 5ꯒꯤꯗꯃꯛ ꯊꯋꯥꯏ ꯌꯥꯎꯕ ꯃꯤꯑꯣꯏꯁꯤꯡꯗꯒꯤ ꯗꯔꯈꯥꯁ ꯀꯧꯔꯤ꯫ ꯃꯁꯥꯒꯤ ꯆꯍꯤ 39 ꯐꯥꯎꯕꯒꯤ ꯃꯅꯨꯡꯗ ꯂꯩꯕ ꯍꯥꯏꯔꯤꯕ ꯐꯝꯁꯤꯡ ꯑꯁꯤꯒꯤ ꯃꯇꯨꯡꯏꯟꯅ ꯆꯥꯅꯕ ꯃꯍꯩꯒꯤ ꯊꯥꯛꯁꯤꯡ ꯂꯣꯏꯔꯕꯁꯤꯡꯅ ꯊꯕꯛ ꯑꯁꯤꯒꯤꯗꯃꯛꯇ ꯊꯥ ꯑꯁꯤꯒꯤ 12 ꯐꯥꯎꯕꯒꯤ ꯃꯅꯨꯡꯗ ꯗꯔꯈꯥꯁ ꯄꯤꯖꯜꯂꯛꯄ ꯌꯥꯒꯅꯤ ꯍꯥꯏꯔꯤ꯫ ꯄꯕ꯭ꯂꯤꯛ ꯍꯦꯜꯊ ꯏꯟꯖꯤꯅꯤꯌꯔꯤꯡ ꯗꯤꯄꯥꯔꯠꯃꯦꯟꯠ PHEDꯗ ꯃꯜꯇꯤꯇꯥꯁꯀꯤꯡ ꯁ꯭ꯇꯥꯐ MTSꯀꯤ ꯑꯍꯥꯡꯕ ꯄꯣꯁꯠ 50ꯒꯤꯗꯃꯛ ꯀꯣꯟꯇ꯭ꯔꯦꯛ ꯕꯦꯁꯤꯁꯇ ꯊꯋꯥꯏ ꯌꯥꯎꯕ ꯃꯤꯑꯣꯏꯁꯤꯡꯗꯒꯤ ꯗꯔꯈꯥꯁ ꯀꯧꯔꯤ꯫ ꯃꯁꯥꯒꯤ ꯆꯍꯤ 19ꯗꯒꯤ 39 ꯐꯥꯎꯕꯒꯤ ꯃꯅꯨꯡꯗ ꯂꯩꯕ ꯀ꯭ꯂꯥꯁ 10 ꯄꯥꯁ ꯇꯧꯔꯕ ꯃꯤꯑꯣꯏꯁꯤꯡꯅ ꯊꯥ ꯑꯁꯤꯒꯤ 18 ꯐꯥꯎꯕꯒꯤ ꯃꯅꯨꯡꯗ ꯐꯣꯔꯝ ꯁꯕꯃꯤꯁꯟ ꯇꯧꯕ ꯌꯥꯒꯅꯤ ꯍꯥꯏ ꯃꯅꯤꯄꯨꯔ ꯌꯨꯅꯤꯚꯔꯁꯤꯇꯤꯒꯤ ꯑꯦꯖꯨꯀꯦꯁꯅꯦꯜ ꯃꯜꯇꯤꯃꯦꯗꯤꯌꯥ ꯔꯤꯁꯔꯆ ꯁꯦꯟꯇꯔꯅ ꯊꯥꯗꯣꯔꯛꯄ ꯆꯦꯔꯣꯜ ꯑꯃꯅ ꯀꯝꯄ꯭ꯌꯨꯇꯔ ꯑꯦꯅꯤꯃꯦꯇꯔ ꯏꯟꯖꯤꯅꯤꯌꯔ ꯒ꯭ꯔꯦꯗ 1, ꯄ꯭ꯔꯣꯗ꯭ꯌꯨꯁꯔ 1, ꯑꯦꯁꯤꯁꯇꯦꯟꯠ ꯂꯥꯏꯕ꯭ꯔꯦꯔꯤꯌꯟ, ꯁꯦꯛꯁꯟ ꯑꯣꯐꯤꯁꯔ, ꯀꯦꯃꯦꯔꯥ ꯄꯔꯁꯟ, ꯄ꯭ꯔꯣꯗꯛꯁꯟ ꯑꯦꯁꯤꯁꯇꯦꯟꯠ, ꯇꯦꯛ ꯑꯦꯁꯤꯁꯇꯦꯟꯠ, ꯁ꯭ꯇꯦꯅꯣꯒ꯭ꯔꯥꯐꯔ, ꯇꯦꯛꯅꯤꯁꯤꯌꯟ, LDC, ꯀꯥꯔꯄꯦꯟꯇꯔ, ꯌꯨꯅꯤꯠ ꯄꯣꯏꯟꯠ ꯄꯤꯌꯣꯟꯅꯆꯤꯡꯕ ꯑꯍꯥꯡꯕ ꯐꯝꯁꯤꯡꯒꯤꯗꯃꯛ ꯃꯁꯥꯒꯤ ꯆꯍꯤ 32ꯗꯒꯤ 90 ꯐꯥꯎꯕꯒꯤ ꯃꯅꯨꯡꯗ ꯂꯩꯕ ꯃꯤꯑꯣꯏꯁꯤꯡꯅ ꯗꯔꯈꯥꯁ ꯄꯤꯁꯤꯜꯂꯛꯄ ꯌꯥꯒꯅꯤ ꯍꯥꯏꯅ ꯑꯦꯖꯨꯀꯦꯁꯟ ꯀ꯭ꯋꯥꯂꯤꯐꯤꯀꯦꯁꯟ ꯌꯥꯎꯅ ꯑꯀꯨꯞꯄ ꯃꯔꯣꯜꯁꯤꯡ ꯑꯣꯟꯂꯥꯏꯟꯒꯤ ꯈꯨꯠꯊꯥꯡꯗ MUꯒꯤ ꯋꯦꯕꯁꯥꯏꯠꯇꯒꯤ ꯈꯪꯕ ꯌꯥꯒꯅꯤ ꯍꯥꯏꯔꯤ꯫ ꯁꯦꯟꯇ꯭ꯔꯦꯜ ꯔꯤꯖꯔꯚ ꯄꯨꯂꯤꯁ ꯐꯣꯔꯁ CRPFꯀꯤ ꯑꯍꯥꯡꯕ ꯐꯝꯒꯤꯗꯃꯛ ꯁꯥꯟꯅꯔꯣꯏꯁꯤꯡꯗꯒꯤ ꯗꯔꯈꯥꯁ ꯀꯧꯔꯤ꯫ ꯍꯥꯏꯔꯤꯕ ꯐꯝ ꯑꯁꯤꯒꯤꯗꯃꯛ ꯊꯋꯥꯏ ꯌꯥꯎꯕ ꯃꯁꯥꯒꯤ ꯆꯍꯤ 19ꯗꯒꯤ 18 ꯐꯥꯎꯕꯒꯤ ꯃꯅꯨꯡꯗ ꯂꯩꯕ ꯃꯍꯩꯒꯤ ꯊꯥꯛꯅ ꯀ꯭ꯂꯥꯁ 10 ꯂꯣꯏꯔꯕ ꯃꯤꯑꯣꯏꯁꯤꯡꯅ ꯑꯣꯟꯂꯥꯏꯟꯒꯤ ꯈꯨꯠꯊꯥꯡꯗ ꯑꯀꯨꯞꯄ ꯃꯔꯣꯜ ꯑꯃꯗꯤ ꯗꯔꯈꯥꯁ ꯊꯥꯔꯛꯄ ꯌꯥꯒꯅꯤ ꯍꯥꯏꯔꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯐꯦꯕ꯭ꯔꯨꯋꯥꯔꯤ 15ꯅꯤ ꯍꯥꯏꯔꯤ꯫ ꯃꯤꯅꯤꯁꯇ꯭ꯔꯤ ꯑꯣꯐ ꯔꯦꯜꯋꯦꯖ ꯔꯦꯜꯋꯦ ꯔꯤꯀ꯭ꯔꯨꯏꯠꯃꯦꯟꯠ ꯕꯣꯔꯗ RRBꯅ ꯑꯦꯁꯤꯁꯇꯦꯟꯠ ꯂꯣꯀꯣ ꯄꯥꯏꯂꯣꯠ ALPꯒꯤ ꯇꯣꯉꯥꯟ-ꯇꯣꯉꯥꯟꯕ ꯑꯍꯥꯡꯕ ꯐꯝꯒꯤꯗꯃꯛ ꯗꯔꯈꯥꯁ ꯀꯧꯔꯤ꯫ ꯍꯥꯏꯔꯤꯕ ꯄꯣꯁꯠ ꯑꯁꯤꯕꯨ ꯄꯥꯝꯕꯤꯕ ꯃꯁꯥꯒꯤ ꯆꯍꯤ 19ꯗꯒꯤ 30 ꯐꯥꯎꯕꯒꯤ ꯃꯅꯨꯡꯗ ꯂꯩꯕ ꯀ꯭ꯂꯥꯁ 10 ꯂꯣꯏꯔꯕ ꯀꯦꯟꯗꯤꯗꯦꯠꯁꯤꯡꯅ ꯐꯦꯕ꯭ꯔꯨꯋꯥꯔꯤ ꯊꯥꯒꯤ 18 ꯐꯥꯎꯕꯒꯤ ꯃꯅꯨꯡꯗ ꯑꯣꯟꯂꯥꯏꯟꯒꯤ ꯈꯨꯠꯊꯥꯡꯗ ꯗꯔꯈꯥꯁ ꯊꯥꯔꯛꯄ ꯌꯥꯒꯅꯤ ꯍꯥꯏꯔꯤ꯫ ꯍꯥꯏꯔꯤꯕ ꯄꯣꯁꯠ ꯑꯁꯤꯒꯤ ꯑꯦꯛꯖꯥꯝ ꯁꯦꯟꯇꯔ ꯏꯝꯐꯥꯜꯗ ꯑꯣꯏꯒꯅꯤ ꯍꯥꯏꯔꯤ꯫ ꯃꯊꯛꯇ ꯄꯤꯖꯈꯤꯕ ꯊꯕꯛꯀꯤ ꯄꯥꯎ ꯑꯁꯤꯒꯤ ꯑꯀꯨꯞꯄ ꯃꯔꯣꯜ ꯕꯕꯨꯄꯥꯔꯥꯗ ꯂꯩꯕ ꯖꯣꯕ ꯁꯦꯟꯇꯔꯗꯒꯤ ꯈꯪꯕꯤꯕ ꯌꯥꯒꯅꯤ꯫